ꯑꯩꯒꯤ ꯆꯦꯅꯦꯜꯕꯨ ꯅꯨꯡꯁꯤꯕꯤꯗꯨꯅ ꯌꯦꯡꯕꯤꯔꯤꯕ ꯄꯨꯝꯅꯃꯛꯀꯤ ꯃꯐꯝꯗ ꯏꯀꯣꯛ ꯅꯣꯟꯅ ꯈꯨꯔꯨꯝꯖꯔꯤ. ꯉꯁꯤꯗꯤ ꯂꯥꯏꯔꯤꯛ ꯖꯣꯇꯤꯁ ꯆꯤꯟꯇꯥꯃꯅꯤ ꯍꯥꯏꯅꯁꯨ ꯀꯧꯕ ꯏꯕꯤꯔꯛꯄꯅ ꯁ꯭ꯔꯤ ꯕꯤ ꯔꯥꯖꯦꯟꯗ꯭ꯔ ꯁꯔꯃ ꯖꯣꯇꯤꯁ ꯚꯨꯁꯟꯅ ꯏꯕ ꯂꯥꯏꯔꯤꯛ ꯑꯁꯤꯗꯒꯤ ꯂꯩꯃ ꯅꯤꯡꯊꯧꯅ ꯆꯤꯡꯕꯗ ꯄꯣꯛꯄꯒꯤ ꯃꯍꯩ ꯃꯌꯥꯝꯒꯤ ꯃꯐꯝꯗ ꯈꯨꯗꯣꯜ ꯇꯝꯖꯔꯛꯂꯒꯦ. ꯂꯩꯃ ꯅꯤꯡꯊꯧꯅ ꯆꯤꯡꯕꯗ ꯄꯣꯛꯄꯒꯤ ꯃꯍꯩ. ꯁꯖꯤꯕꯨ ꯊꯥꯗ ꯄꯣꯛꯄ ꯃꯤꯒꯤ ꯅꯣꯡꯃꯥꯏꯖꯤꯡꯗ ꯄꯣꯛꯄ ꯃꯤꯒꯤꯗꯤ ꯄꯟꯗꯤꯠ ꯑꯣꯏ. ꯑꯗꯨꯒ ꯅꯤꯡꯊꯧꯀꯥꯕꯗ ꯄꯣꯛꯄꯅ ꯃꯍꯦꯟꯗ꯭ꯔ ꯃꯄꯣꯛ, ꯂꯩꯕꯥꯛꯄꯣꯛꯄꯗꯅ ꯅꯤꯡꯊꯧꯒꯤ ꯃꯄꯣꯛ, ꯌꯨꯝꯖꯀꯩꯁ ꯅꯨꯃꯤꯠꯇ ꯄꯣꯛꯄ ꯃꯤꯒꯤꯅ ꯂꯩꯃ ꯃꯄꯣꯛ, ꯁꯒꯣꯜꯁꯦꯟ ꯅꯨꯃꯤꯠꯇ ꯄꯣꯛꯄ ꯃꯤꯒꯤꯅ ꯑꯉꯥꯡ ꯃꯄꯣꯛꯇ ꯄꯣꯛꯏ, ꯏꯔꯥꯏ ꯅꯨꯃꯤꯠꯇꯅ ꯃꯤꯅꯥꯏ ꯃꯄꯣꯛꯇ ꯄꯣꯛꯏ, ꯊꯥꯡꯖꯗꯅ ꯄꯤꯕꯥꯒꯤ ꯃꯄꯣꯛꯇ ꯄꯣꯛꯏ. ꯀꯥꯂꯦꯟ ꯊꯥꯗ ꯄꯣꯛꯄ ꯃꯤꯒꯤꯅ ꯅꯣꯡꯃꯥꯏꯖꯤꯡꯗ ꯃꯍꯦꯟꯗ꯭ꯔ ꯃꯄꯣꯛ ꯑꯣꯏ. ꯅꯤꯡꯊꯧꯀꯥꯕꯅ ꯅꯤꯡꯊꯧꯒꯤ ꯃꯄꯣꯛ, ꯂꯩꯕꯥꯛꯄꯣꯛꯄꯗꯅ ꯂꯩꯃ ꯃꯄꯣꯛ, ꯌꯨꯝꯖꯀꯩꯁꯗꯅ ꯑꯉꯥꯡꯒꯤ ꯃꯄꯣꯛ, ꯁꯒꯣꯜꯁꯦꯟꯗꯅ ꯃꯤꯅꯥꯏꯒꯤ ꯃꯄꯣꯛ, ꯏꯔꯥꯏ ꯅꯨꯃꯤꯠꯅ ꯄꯤꯕꯥ ꯃꯄꯣꯛ, ꯄꯟꯗꯤꯠ ꯃꯄꯣꯛꯅ ꯊꯥꯡꯖ ꯅꯨꯃꯤꯠꯇ ꯄꯣꯛꯄ ꯃꯤꯒꯤꯅ ꯄꯟꯗꯤꯠ ꯃꯄꯣꯛꯇ ꯄꯣꯛꯑꯦ. ꯏꯉꯥ ꯊꯥꯗ ꯄꯣꯛꯄ ꯅꯣꯡꯃꯥꯏꯖꯤꯡ ꯄꯣꯛꯄ ꯃꯤꯒꯤꯅ ꯅꯤꯡꯊꯧ ꯃꯄꯣꯛꯇ ꯄꯣꯛꯑꯦ. ꯑꯗꯒꯤ ꯅꯤꯡꯊꯧꯀꯥꯕꯗꯅ ꯂꯩꯃ ꯃꯄꯣꯛ, ꯂꯩꯕꯥꯛꯄꯣꯛꯄꯗꯅ ꯑꯉꯥꯡ ꯃꯄꯣꯛ, ꯌꯨꯝꯖꯀꯩꯁꯗꯅ ꯃꯤꯅꯥꯏ ꯃꯄꯣꯛ, ꯁꯒꯣꯜꯁꯦꯟ ꯅꯨꯃꯤꯠꯇ ꯄꯣꯛꯄꯅ ꯄꯤꯕꯥ ꯃꯄꯣꯛ, ꯏꯔꯥꯏ ꯅꯨꯃꯤꯠꯇ ꯄꯣꯛꯄꯅ ꯄꯟꯗꯤꯠ ꯃꯄꯣꯛ, ꯊꯥꯡꯖꯗ ꯄꯣꯛꯄꯅ ꯃꯍꯦꯟꯗ꯭ꯔ ꯃꯄꯣꯛ ꯑꯣꯏ. ꯑꯗꯨꯒ ꯏꯉꯦꯟ ꯊꯥꯗ ꯄꯣꯛꯄ ꯃꯤꯒꯤ ꯅꯣꯡꯃꯥꯏꯖꯤꯡꯗ ꯄꯣꯛꯄꯅ ꯂꯩꯃ ꯃꯄꯣꯛ, ꯅꯤꯡꯊꯧꯀꯥꯕꯗꯅ ꯑꯉꯥꯡ ꯃꯄꯣꯛ, ꯂꯩꯕꯥꯛꯄꯣꯛꯄ ꯃꯤꯅꯥꯏ ꯃꯄꯣꯛ, ꯌꯨꯝꯖꯀꯩꯁꯗꯅ ꯄꯤꯕꯥ ꯃꯄꯣꯛ, ꯁꯒꯣꯜꯁꯦꯟꯗꯅ ꯄꯟꯗꯤꯠ ꯃꯄꯣꯛ, ꯏꯔꯥꯏ ꯅꯨꯃꯤꯠꯇꯅ ꯃꯍꯦꯟꯗ꯭ꯔ ꯃꯄꯣꯛ, ꯊꯥꯡꯖꯗꯅ ꯅꯤꯡꯊꯧ ꯃꯄꯣꯛꯇ ꯄꯣꯛꯑꯦ. ꯊꯋꯥꯟ ꯊꯥꯗ ꯄꯣꯛꯄ ꯃꯤꯒꯤ ꯅꯣꯡꯃꯥꯏꯖꯤꯡꯗ ꯄꯣꯛꯄ ꯃꯤꯅ ꯑꯉꯥꯡ ꯃꯄꯣꯛ ꯑꯣꯏꯌꯦ. ꯅꯤꯡꯊꯧꯀꯥꯕꯅ ꯃꯤꯅꯥꯏ ꯃꯄꯣꯛ ꯑꯣꯏꯕ, ꯂꯩꯕꯥꯛꯄꯣꯛꯄꯗꯅ ꯄꯤꯕꯥ ꯃꯄꯣꯛ ꯑꯣꯏꯔꯦ, ꯌꯨꯝꯖꯀꯩꯁꯗꯅ ꯄꯟꯗꯤꯠ ꯃꯄꯣꯛ ꯑꯣꯏꯔꯦ, ꯁꯒꯣꯜꯁꯦꯟꯗꯅ ꯃꯍꯦꯟꯗ꯭ꯔ, ꯑꯗꯨꯒ ꯏꯔꯥꯏ ꯅꯨꯃꯤꯠꯇꯅ ꯅꯤꯡꯊꯧ ꯃꯄꯣꯛ, ꯊꯥꯡꯖꯗ ꯄꯣꯛꯄ ꯃꯤꯒꯤꯅ ꯂꯩꯃ ꯃꯄꯣꯛ ꯄꯣꯛꯑꯦ. ꯂꯥꯡꯕꯟ ꯊꯥꯗ ꯄꯣꯛꯄ ꯃꯤꯒꯤꯅꯤ ꯁꯤꯅ. ꯅꯣꯡꯃꯥꯏꯖꯤꯡꯗꯅ ꯃꯤꯅꯥꯏ ꯃꯄꯣꯛ, ꯅꯤꯡꯊꯧꯀꯥꯕ ꯄꯤꯕꯥ ꯃꯄꯣꯛ, ꯂꯩꯕꯥꯛꯄꯣꯛꯄ ꯄꯟꯗꯤꯠ ꯃꯄꯣꯛꯇ ꯄꯣꯛꯑꯦ, ꯌꯨꯝꯖꯀꯩꯁꯅ ꯃꯍꯦꯟꯗ꯭ꯔ, ꯁꯒꯣꯜꯁꯦꯟꯗꯅ ꯅꯤꯡꯊꯧ ꯃꯄꯣꯛ, ꯏꯔꯥꯏꯅ ꯂꯩꯃ ꯃꯄꯣꯛ, ꯊꯥꯡꯖꯗꯅ ꯑꯉꯥꯡꯃꯄꯣꯛ ꯑꯣꯏꯌꯦ. ꯃꯦꯔꯥ ꯊꯥꯗ ꯄꯣꯛꯄ ꯃꯤꯒꯤ ꯅꯣꯡꯃꯥꯏꯖꯤꯡ ꯄꯣꯛꯄ ꯃꯤ ꯄꯤꯕꯥ ꯃꯄꯣꯛ, ꯅꯤꯡꯊꯧꯀꯥꯕꯗ ꯄꯟꯗꯤꯠ ꯃꯄꯣꯛ, ꯂꯩꯕꯥꯛꯄꯣꯛꯄꯗ ꯃꯍꯦꯟꯗ꯭ꯔ, ꯌꯨꯝꯖꯀꯩꯁꯗꯅ ꯅꯤꯡꯊꯧ ꯃꯄꯣꯛ, ꯁꯒꯣꯜꯁꯦꯟꯗꯅ ꯂꯩꯃ ꯃꯄꯣꯛ, ꯏꯔꯥꯏ ꯅꯨꯃꯤꯠꯅ ꯑꯉꯥꯡ ꯃꯄꯣꯛ, ꯊꯥꯡꯖꯅ ꯃꯤꯅꯥꯏ ꯃꯄꯣꯛ ꯄꯣꯛꯑꯦ. ꯍꯤꯌꯥꯡꯒꯩ ꯊꯥꯗ ꯄꯣꯛꯄ ꯅꯣꯡꯃꯥꯏꯖꯤꯡ ꯅꯨꯃꯤꯠꯁꯦ ꯄꯣꯛꯄ ꯄꯟꯗꯤꯠ, ꯅꯤꯡꯊꯧꯀꯥꯕꯗꯅ ꯃꯍꯦꯟꯗ꯭ꯔ, ꯂꯩꯕꯥꯛꯄꯣꯛꯄꯗꯅ ꯅꯤꯡꯊꯧ ꯃꯄꯣꯛ, ꯑꯗꯒꯤ ꯌꯨꯝꯖꯀꯩꯁꯗꯅ ꯂꯩꯃ ꯃꯄꯣꯛ, ꯁꯒꯣꯜꯁꯦꯟ ꯅꯨꯃꯤꯠꯇ ꯑꯉꯥꯡ ꯃꯄꯣꯛ, ꯏꯔꯥꯏ ꯅꯨꯃꯤꯠꯇꯅ ꯃꯤꯅꯥꯏ ꯃꯄꯣꯛ, ꯊꯥꯡꯖ ꯅꯨꯃꯤꯠꯇꯅ ꯄꯤꯕꯥ ꯃꯄꯣꯛ ꯄꯣꯛꯑꯦ. ꯄꯣꯏꯅꯨ ꯊꯥꯗ ꯄꯣꯛꯄ ꯅꯣꯡꯃꯥꯏꯖꯤꯡ ꯃꯍꯦꯟꯗ꯭ꯔ, ꯅꯤꯡꯊꯧꯀꯥꯕꯅ ꯅꯤꯡꯊꯧ ꯃꯄꯣꯛ, ꯑꯗꯒꯤ ꯂꯩꯕꯥꯛꯄꯣꯛꯄꯅ ꯂꯩꯃ ꯃꯄꯣꯛ, ꯌꯨꯝꯖꯀꯩꯁꯗꯅ ꯑꯉꯥꯡ ꯃꯄꯣꯛ, ꯁꯒꯣꯜꯁꯦꯟꯗ ꯃꯤꯅꯥꯏ ꯃꯄꯣꯛ, ꯏꯔꯥꯏ ꯅꯨꯃꯤꯠꯇ ꯄꯤꯕꯥ ꯃꯄꯣꯛ, ꯊꯥꯡꯖꯗꯅ ꯄꯟꯗꯤꯠ ꯃꯄꯣꯛꯇ ꯄꯣꯛꯑꯦ. ꯋꯥꯛꯆꯤꯡ ꯊꯥꯗ ꯄꯣꯛꯄ ꯅꯣꯡꯃꯥꯏꯖꯤꯡꯗꯅ ꯅꯤꯡꯊꯧ ꯃꯄꯣꯛ ꯑꯣꯏꯔꯦ, ꯑꯗꯨꯒ ꯅꯤꯡꯊꯧꯀꯥꯕꯗꯅ ꯂꯩꯃ ꯃꯄꯣꯛ, ꯂꯩꯕꯥꯛꯄꯣꯛꯄꯅ ꯑꯉꯥꯡ ꯃꯄꯣꯛ, ꯌꯨꯝꯖꯀꯩꯁꯗꯅ ꯃꯤꯅꯥꯏ ꯃꯄꯣꯛ, ꯁꯒꯣꯜꯁꯦꯟꯗꯅ ꯄꯤꯕꯥ ꯃꯄꯣꯛ, ꯏꯔꯥꯏꯗꯅ ꯄꯟꯗꯤꯠ ꯃꯄꯣꯛ, ꯊꯥꯡꯖꯗꯅ ꯃꯍꯦꯟꯗ꯭ꯔ ꯄꯣꯛꯑꯦ. ꯐꯥꯏꯔꯦꯟꯗ ꯄꯣꯛꯄ ꯃꯤꯒꯤ ꯅꯣꯡꯃꯥꯏꯖꯤꯡꯗ ꯄꯣꯛꯄ ꯃꯤꯅ ꯂꯩꯃ ꯃꯄꯣꯛ ꯄꯣꯛꯑꯦ, ꯅꯤꯡꯊꯧꯀꯥꯕ ꯑꯉꯥꯡ ꯃꯄꯣꯛ, ꯂꯩꯕꯥꯛꯄꯣꯛꯄ ꯃꯤꯅꯥꯏ ꯃꯄꯣꯛ, ꯌꯨꯝꯖꯀꯩꯁ ꯄꯤꯕꯥ ꯃꯄꯣꯛ, ꯁꯒꯣꯜꯁꯦꯟ ꯄꯟꯗꯤꯠ ꯃꯄꯣꯛ, ꯏꯔꯥꯏ ꯃꯍꯦꯟꯗ꯭ꯔ, ꯊꯥꯡꯖ ꯅꯨꯃꯤꯠꯇꯅ ꯅꯤꯡꯊꯧ ꯃꯄꯣꯛ ꯄꯣꯛꯑꯦ. ꯂꯝꯇꯥ ꯊꯥꯗ ꯄꯣꯛꯄ ꯃꯤꯒꯤ ꯅꯣꯡꯃꯥꯏꯖꯤꯡꯗ ꯑꯉꯥꯡ ꯃꯄꯣꯛ ꯄꯣꯛꯑꯦ, ꯅꯤꯡꯊꯧꯀꯥꯕꯗ ꯃꯤꯅꯥꯏ ꯃꯄꯣꯛ, ꯂꯩꯕꯥꯛꯄꯣꯛꯄꯗꯅ ꯄꯤꯕꯥ ꯃꯄꯣꯛ, ꯌꯨꯝꯖꯀꯩꯁꯗ ꯄꯟꯗꯤꯠ ꯃꯄꯣꯛ, ꯁꯒꯣꯜꯁꯦꯟꯗꯅ ꯃꯍꯦꯟꯗ꯭ꯔ, ꯏꯔꯥꯏ ꯅꯨꯃꯤꯠꯇꯅ ꯅꯤꯡꯊꯧ ꯃꯄꯣꯛ, ꯊꯥꯡꯖ ꯅꯨꯃꯤꯠꯇꯅ ꯂꯩꯃ ꯃꯄꯣꯛꯇ ꯄꯣꯛꯑꯦ. ꯃꯁꯤ ꯃꯥꯒꯤ ꯃꯄꯣꯛ ꯊꯥꯒꯤ ꯃꯔꯨꯞ ꯑꯣꯏꯅ ꯄꯣꯛꯄ ꯅꯨꯃꯤꯠꯇꯨꯒꯤ ꯑꯣꯏꯕ ꯃꯒꯨꯟ ꯅꯠꯇ꯭ꯔꯒ ꯈꯨꯗꯝꯅꯤ꯫ ꯂꯩꯃ ꯅꯤꯡꯊꯧꯅ ꯆꯤꯡꯕꯗ ꯄꯣꯛꯄꯒꯤ ꯃꯍꯩ. ꯅꯤꯡꯊꯧꯒꯤ ꯃꯄꯣꯛꯇ ꯄꯣꯛꯄ ꯃꯤꯗꯤ ꯅꯥꯄꯜ ꯀꯥꯏ, ꯆꯥꯎꯊꯣꯛꯏ, ꯅꯨꯡꯉꯥꯏꯕ ꯄꯥꯝꯃꯤ,
ꯇꯜꯂꯤ ꯃꯈꯣꯡꯅ ꯆꯠꯄ ꯄꯥꯝꯗꯦ ꯒꯥꯔꯤ ꯅꯠꯇ꯭ꯔꯒ ꯁꯒꯣꯜꯅꯆꯤꯡꯕ ꯆꯠꯀꯜꯂꯤ ꯃꯃꯥꯡꯗ ꯃꯤꯅ ꯂꯨꯅ ꯇꯧꯏ ꯃꯇꯨꯡꯗ ꯌꯥꯅꯤꯡꯗꯦ ꯃꯤꯒꯤ ꯅꯥꯏꯅ ꯆꯠꯂꯤ ꯃꯤꯕꯨ ꯁꯤꯖꯤꯟꯅꯅꯤꯡꯉꯤ ꯋꯥꯔꯕꯁꯨ ꯄꯠ ꯇꯠꯂꯤ ꯅꯨꯡꯉꯥꯏꯔꯒꯅ ꯈꯝ ꯊꯦꯡꯅ ꯅꯨꯡꯉꯥꯏ ꯂꯂꯣꯟꯕ ꯊꯤꯀꯥꯒꯤ ꯊꯕꯛ ꯑꯃꯁꯨꯡ ꯀꯔꯃꯆꯥꯔꯤꯒꯤ ꯊꯕꯛ ꯄꯛꯅꯩ ꯂꯩꯃ ꯃꯄꯣꯛꯇ ꯄꯣꯛꯄ ꯃꯤꯒꯤꯗꯤ ꯃꯌꯨꯝꯒꯤ ꯄꯨꯁꯤꯟꯅꯅꯕ ꯂꯧꯁꯤꯟꯅꯅꯕꯗ ꯍꯣꯠꯅꯩ ꯁꯦꯝꯖꯤꯜꯂꯤ ꯋꯥꯠꯇ꯭ꯔꯒ ꯂꯣꯏꯔꯦ ꯍꯥꯏꯕ ꯃꯤꯇꯥꯅꯤ ꯊꯕꯛ ꯇꯧꯕꯗ ꯋꯥꯌꯥꯝ ꯉꯥꯡꯒꯜꯂꯤ ꯃꯇꯦꯛꯇ ꯀꯨꯞꯄ ꯑꯌꯥꯝꯕꯗꯗꯤ ꯈꯪꯗꯕ ꯆꯒꯨꯞ ꯂꯥꯏꯅꯤ ꯃꯆꯥ ꯃꯁꯨ ꯋꯥꯔꯛ ꯋꯥꯇꯦꯝꯕ ꯍꯩ ꯄꯣꯠ ꯌꯣꯟꯕ ꯑꯆꯥ ꯑꯊꯛꯀꯤ ꯗꯨꯀꯥꯟ ꯐꯝꯕ ꯐꯤꯔꯣꯟ ꯁꯥꯕ ꯄꯨꯡ ꯏꯁꯩ ꯇꯧꯕ ꯖꯟꯇ꯭ꯔ ꯁꯪꯒꯤꯠꯀꯤ ꯕꯤꯗ꯭ꯌꯥ ꯄꯛꯅꯩ ꯑꯉꯥꯡ ꯃꯄꯣꯛꯇ ꯄꯣꯛꯄ ꯃꯤꯗꯤ ꯇꯧꯊꯣꯔꯛꯄ ꯊꯕꯛꯇ ꯇꯌꯥꯡ ꯇꯁꯣꯏ ꯃꯁꯥ ꯈꯤꯡꯉꯤ ꯃꯊꯨꯟ ꯃꯌꯥ ꯌꯥꯡꯉꯤ ꯃꯕꯨꯛꯇ ꯂꯧꯊꯨꯞ ꯂꯧꯀꯣꯏ ꯂꯩꯇꯦ ꯋꯥꯔꯦꯝꯗꯤ ꯌꯥꯝꯅ ꯉꯥꯡꯒꯜꯂꯤ ꯅꯤꯄꯥ ꯑꯣꯏꯔꯒꯅ ꯁꯨꯅꯤꯡꯗꯦ ꯇꯣꯅꯥꯜꯂꯤ ꯅꯨꯄꯤ ꯑꯣꯏꯔꯒꯅ ꯀꯦꯊꯣꯛꯀꯜꯂꯤ ꯐꯥꯒꯤ ꯍꯩ ꯑꯆꯧꯕ ꯈꯟꯕ ꯅꯠꯇ꯭ꯔꯒ ꯃꯥꯂꯤꯅꯆꯤꯡꯕ ꯇꯧꯕ ꯄꯛꯅꯩ ꯃꯤꯅꯥꯏ ꯃꯄꯣꯛꯇ ꯄꯣꯛꯄ ꯃꯤꯗꯤ ꯌꯦꯜꯍꯧꯉꯩꯗ ꯅꯪꯉꯤ ꯃꯃꯩꯗ ꯑꯋꯥꯕ ꯀꯣꯛꯀꯜꯂꯤ ꯃꯤꯅ ꯊꯧꯗꯥꯗꯨꯅ ꯁꯤꯖꯤꯟꯅꯩ ꯊꯕꯛ ꯇꯧꯕꯗ ꯃꯥꯡ ꯇꯨꯡ ꯅꯥꯏ ꯃꯤꯅꯁꯨ ꯁꯤꯡꯊꯥꯗꯦ ꯅꯣꯝꯕꯅ ꯍꯦꯜꯂꯤ ꯂꯧꯎ ꯁꯤꯡꯎꯕꯒꯤ ꯊꯕꯛꯇꯤ ꯄꯛꯅꯩ ꯃꯄꯨꯟꯁꯤꯗ ꯃꯤꯒꯤ ꯋꯥ ꯃꯈꯥꯗꯇ ꯊꯕꯛ ꯇꯧꯕ ꯃꯤꯇꯥ ꯑꯣꯏꯅ ꯃꯤꯅꯥꯏ ꯔꯥꯁꯤ ꯍꯥꯏꯕꯗꯨꯃꯛ ꯑꯣꯏ ꯄꯤꯕꯥꯗ ꯄꯣꯛꯄ ꯃꯤꯗꯤ ꯄꯤꯕꯥꯒꯤ ꯃꯄꯣꯛꯇ ꯄꯣꯛꯄ ꯃꯤꯗꯤ ꯆꯥꯎꯊꯣꯛꯏ ꯋꯥꯖꯥꯎ ꯉꯥꯡꯉꯤ ꯊꯕꯛ ꯁꯨꯅꯤꯡꯗꯦ ꯋꯥꯔꯦꯝ ꯉꯥꯡꯕ ꯍꯩꯅꯩ ꯊꯕꯛ ꯑꯃ ꯇꯧꯕꯗ ꯍꯣꯔꯦꯟ ꯍꯌꯦꯡ ꯉꯥꯏꯗꯨꯅ ꯂꯩ ꯄꯥꯡꯊꯣꯛꯇꯦ ꯃꯤꯕꯨ ꯊꯥꯅꯗꯦ ꯉꯥꯡꯕ ꯍꯩꯕꯅ ꯃꯤꯗꯤ ꯐꯥꯕ ꯍꯩ ꯀꯅꯥꯃꯠꯇ ꯃꯄꯨꯛ ꯅꯥꯍꯟꯗꯦ ꯃꯁꯥꯒꯤ ꯑꯣꯏꯅ ꯃꯨꯛꯅꯥ ꯀꯥꯡꯖꯩ ꯁꯥꯟꯅꯕ ꯄꯥꯝꯃꯤ ꯁꯦꯜ ꯄꯨꯊꯣꯛꯇꯨꯅ ꯁꯦꯟꯗꯣꯏ ꯆꯥꯕꯒꯤ ꯊꯕꯛ ꯄꯛꯅꯩ ꯄꯟꯗꯤꯠꯀꯤ ꯃꯄꯣꯛꯇ ꯄꯣꯛꯄ ꯃꯤꯗꯤ ꯊꯣꯏꯗꯣꯛꯅ ꯄꯟꯗꯤꯠꯀꯨꯝꯅ ꯍꯩꯊꯣꯏ ꯁꯤꯡꯊꯣꯏꯕ ꯃꯤꯕꯨ ꯇꯥꯛꯄꯤ ꯇꯝꯕꯤꯕꯁꯨ ꯍꯩ ꯀꯅꯥꯃꯠꯇꯕꯨ ꯊꯥꯅꯗꯦ ꯃꯥꯅ ꯃꯍꯦꯜꯂꯦ ꯍꯥꯏꯕ ꯀꯛ ꯀꯛ ꯇꯧꯕ ꯃꯤꯅꯤ ꯋꯥꯌꯦꯜ ꯕꯤꯆꯥꯔꯒꯤ ꯊꯕꯛ ꯕꯤꯗ꯭ꯌꯥꯒꯤ ꯃꯔꯝꯗ ꯏꯕ ꯄꯥꯕꯗꯤ ꯃꯁꯥꯒꯤ ꯄꯤꯊꯣꯛꯄ ꯃꯒꯨꯟꯅꯤ ꯃꯍꯦꯟꯗ꯭ꯔꯗ ꯄꯣꯛꯄ ꯃꯤꯗꯤ ꯉꯛꯆꯥꯎ ꯊꯦꯛꯄ ꯃꯤꯅ ꯊꯧꯗꯥꯕ ꯌꯥꯗꯕ ꯆꯀ꯭ꯔꯤ ꯀꯟꯕ ꯃꯤꯇꯥ ꯑꯣꯏ ꯃꯋꯥ ꯆꯠꯂꯤ ꯃꯆꯤꯟ ꯃꯅꯥꯎ ꯁꯥꯒꯩ ꯅꯥꯇꯩꯅ ꯂꯨꯅ ꯇꯧꯏ ꯆꯦꯛꯁꯤꯟꯅ ꯄꯥꯜꯂꯤ ꯃꯥꯅ ꯇꯧꯔꯨꯕ ꯊꯕꯛ ꯈꯨꯗꯤꯡ ꯃꯍꯩ ꯌꯥꯟꯗꯕ ꯂꯩꯔꯣꯏ ꯑꯗꯨꯕꯨ ꯃꯔꯛ ꯃꯔꯛꯇ ꯍꯩꯃꯟ ꯁꯤꯡꯃꯟꯗꯨꯅ ꯄꯁꯤꯡ ꯊꯣꯛꯄꯁꯨ ꯑꯣꯏꯒꯜꯂꯤ ꯖꯇ꯭ꯔꯥ ꯐꯕ ꯐꯠꯇꯕ ꯌꯦꯡꯕ ꯅꯣꯡꯃꯥꯏꯖꯤꯡ ꯅꯣꯡꯄꯣꯛ ꯆꯠꯄ ꯅꯤꯡꯕ ꯊꯨꯡꯉꯤ ꯃꯩꯔꯝ ꯆꯠꯄ ꯑꯋꯥꯕ ꯅꯪꯉꯤ ꯃꯈꯥ ꯆꯠꯄ ꯑꯣꯏꯖ ꯑꯣꯏꯊꯛ ꯐꯪꯉꯤ ꯃꯣꯏꯔꯥꯡ ꯂꯥꯏꯆꯤ ꯆꯠꯄꯗ ꯈꯠꯅꯕ ꯅꯪꯉꯤ ꯅꯣꯡꯆꯨꯞ ꯆꯠꯄ ꯑꯁꯤ ꯑꯅꯥ ꯅꯪꯉꯤ ꯀꯧꯕ꯭ꯔꯨ ꯂꯥꯏꯆꯤ ꯆꯠꯄ ꯑꯣꯏꯖ ꯑꯣꯏꯊꯛ ꯐꯪꯉꯤ ꯑꯋꯥꯡ ꯆꯠꯄ ꯏꯀꯥꯏ ꯈꯨꯝꯅꯩ ꯆꯤꯡꯈꯩ ꯆꯠꯄ ꯑꯋꯥꯕ ꯅꯪꯉꯤ ꯅꯤꯡꯊꯧꯀꯥꯕ ꯅꯨꯃꯤꯠ ꯅꯣꯡꯄꯣꯛ ꯆꯠꯄ ꯑꯁꯤ ꯑꯅꯥ ꯅꯪꯉꯤ ꯃꯩꯔꯝ ꯆꯠꯄ ꯑꯁꯤꯕ ꯅꯪꯉꯤ ꯃꯈꯥ ꯆꯠꯄ ꯏꯀꯥꯏ ꯈꯨꯝꯅꯩ ꯃꯣꯏꯔꯥꯡ ꯂꯥꯏꯆꯤ ꯆꯠꯄ ꯏꯀꯥꯏ ꯈꯨꯝꯅꯕ ꯐꯪꯉꯤ ꯅꯣꯡꯆꯨꯞ ꯀꯧꯕ꯭ꯔꯨ ꯂꯥꯏꯆꯤ ꯆꯠꯄ ꯑꯐꯥ ꯑꯄꯨꯟ ꯅꯪꯉꯤ ꯑꯋꯥꯡ ꯆꯠꯄ ꯑꯣꯏꯖ ꯑꯣꯏꯊꯛ ꯐꯪꯉꯤ ꯆꯤꯡꯈꯩ ꯆꯠꯄ ꯑꯁꯤ ꯑꯅꯥ ꯅꯪꯉꯤ ꯂꯩꯄꯥꯛꯄꯣꯛꯄ ꯅꯣꯡꯄꯣꯛ ꯃꯩꯔꯝ ꯆꯠꯄ ꯑꯋꯥ ꯑꯅꯥ ꯅꯪꯉꯤ ꯃꯈꯥ ꯆꯠꯄ ꯅꯤꯡꯕ ꯊꯨꯡꯒꯅꯤ ꯃꯣꯏꯔꯥꯡ ꯂꯥꯏꯆꯤ ꯆꯠꯄ ꯈꯠꯅ ꯆꯩꯅꯕ ꯅꯪꯉꯤ ꯅꯣꯡꯆꯨꯞ ꯆꯠꯄ ꯑꯣꯏꯖ ꯑꯣꯏꯊꯛ ꯐꯪꯉꯤ ꯀꯧꯕ꯭ꯔꯨ ꯂꯥꯏꯆꯤ ꯆꯠꯄꯗ ꯅꯤꯡꯕ ꯊꯨꯡꯉꯤ ꯑꯋꯥꯡ ꯑꯃꯁꯨꯡ ꯆꯤꯡꯈꯩ ꯆꯠꯄ ꯑꯁꯤ ꯑꯅꯥ ꯅꯪꯉꯤ ꯌꯨꯝꯖꯀꯩꯁ ꯅꯨꯃꯤꯠ ꯅꯣꯡꯄꯣꯛ ꯆꯠꯄ ꯅꯤꯡꯕ ꯊꯨꯡꯉꯤ ꯃꯩꯔꯝ ꯆꯠꯄ ꯑꯋꯥ ꯑꯅꯥ ꯅꯪꯉꯤ ꯃꯈꯥ ꯆꯠꯄ ꯑꯁꯤꯕ ꯅꯪꯉꯤ ꯃꯣꯏꯔꯥꯡ ꯂꯥꯏꯆꯤ ꯆꯠꯄ ꯑꯋꯥꯕ ꯅꯪꯉꯤ ꯅꯣꯡꯆꯨꯞ ꯆꯠꯄ ꯑꯐꯥ ꯑꯄꯨꯟ ꯅꯪꯉꯤ ꯀꯧꯕ꯭ꯔꯨ ꯂꯥꯏꯆꯤ ꯆꯠꯄ ꯑꯋꯥꯕ ꯅꯪꯉꯤ ꯑꯋꯥꯡ ꯆꯠꯄ ꯅꯃꯠ ꯃꯥꯡꯉꯤ ꯑꯔꯦꯝꯕ ꯑꯣꯏ ꯆꯤꯡꯈꯩ ꯆꯠꯄ ꯑꯣꯏꯖ ꯑꯣꯏꯊꯛ ꯐꯪꯉꯤ ꯁꯒꯣꯜꯁꯦꯜ ꯅꯣꯡꯄꯣꯛ ꯆꯠꯄ ꯅꯃꯠ ꯃꯥꯡꯉꯤ ꯑꯔꯦꯝꯕ ꯑꯣꯏ ꯃꯩꯔꯝ ꯆꯠꯄ ꯆꯥꯅꯕ ꯐꯪꯉꯤ ꯃꯈꯥ ꯆꯠꯄ ꯈꯨꯗꯣꯡꯊꯤꯕ ꯑꯔꯦꯝꯕ ꯑꯣꯏ ꯃꯣꯏꯔꯥꯡ ꯂꯥꯏꯆꯤ ꯆꯠꯄ ꯑꯐꯥ ꯑꯄꯨꯟ ꯅꯪꯉꯤ ꯅꯣꯡꯆꯨꯞ ꯑꯃꯁꯨꯡ ꯀꯧꯕ꯭ꯔꯨ ꯂꯥꯏꯆꯤ ꯆꯠꯄ ꯏꯀꯥꯏ ꯈꯨꯝꯅꯩ
ꯑꯋꯥꯡ ꯆꯠꯄ ꯂꯟ ꯐꯪꯏ ꯆꯤꯡꯈꯩ ꯆꯠꯄ ꯑꯋꯥ ꯑꯅꯥ ꯅꯪꯏ꯫ ꯏꯔꯥꯏ ꯅꯨꯃꯤꯠ ꯅꯣꯡꯄꯣꯛ ꯆꯠꯄ ꯅꯤꯡꯕ ꯊꯨꯡꯏ ꯃꯩꯔꯝ ꯆꯠꯄ ꯃꯥꯏ ꯄꯥꯛꯏ ꯃꯈꯥ ꯆꯠꯄ ꯑꯣꯏꯖ ꯑꯣꯏꯊꯛ ꯐꯪꯏ ꯃꯣꯏꯔꯥꯡ ꯂꯥꯏꯆꯤ ꯆꯠꯄ ꯑꯐꯥ ꯑꯄꯨꯟ ꯅꯪꯏ ꯅꯣꯡꯆꯨꯞ ꯆꯠꯄ ꯅꯃꯠ ꯃꯥꯡꯏ ꯑꯔꯦꯝꯕ ꯑꯣꯏ ꯀꯧꯕ꯭ꯔꯨ ꯂꯥꯏꯆꯤ ꯆꯠꯄ ꯑꯃꯥꯡ ꯑꯇꯥ ꯊꯣꯛꯏ ꯑꯋꯥꯡ ꯆꯠꯄ ꯑꯔꯦꯝꯕ ꯑꯣꯏ ꯆꯤꯡꯈꯩ ꯆꯠꯄ ꯃꯔꯨꯞ ꯃꯄꯥꯡ ꯎꯅꯕ ꯐꯪꯏ꯫ ꯊꯥꯡꯖ ꯅꯣꯡꯄꯣꯛ ꯃꯥꯏꯊꯤꯕ ꯑꯀꯤ ꯑꯈꯪ ꯅꯪꯏ ꯃꯩꯔꯝ ꯆꯠꯄ ꯑꯋꯥꯕ ꯅꯪꯏ ꯃꯈꯥ ꯆꯠꯄ ꯑꯣꯏꯖ ꯑꯣꯏꯊꯛ ꯐꯪꯏ ꯃꯣꯏꯔꯥꯡ ꯂꯥꯏꯆꯤ ꯆꯠꯄ ꯄꯨꯛꯅꯤꯡ ꯑꯋꯥꯕ ꯐꯪꯏ ꯅꯣꯡꯆꯨꯞ ꯆꯠꯄ ꯏꯀꯥꯏ ꯈꯨꯝꯅꯩ ꯀꯧꯕ꯭ꯔꯨ ꯂꯥꯏꯆꯤ ꯑꯃꯁꯨꯡ ꯑꯋꯥꯡ ꯆꯠꯄ ꯂꯝ ꯊꯨꯝ ꯐꯪꯏ ꯆꯤꯡꯈꯩ ꯆꯠꯄ ꯃꯥꯏ ꯄꯥꯛꯄ ꯑꯣꯏ꯫ ꯉꯁꯤꯒꯤꯗꯃꯛꯇꯗꯤ ꯆꯦꯅꯦꯜ ꯑꯁꯤꯕꯨ ꯌꯦꯡꯕꯤꯔꯤꯕ ꯄꯨꯝꯅꯃꯛꯀꯤ ꯃꯐꯝꯗ ꯏꯀꯣꯛ ꯅꯣꯟꯅ ꯈꯨꯔꯨꯝꯖꯔꯤ꯫